ꯑꯥꯀꯥꯁꯕꯥꯅꯤ ꯏꯝꯐꯥꯜ, ꯂꯥꯟꯊꯣꯛꯆꯔꯤ ꯄꯥꯎꯒꯤ ꯁꯛꯇꯝ꯫ ꯁꯛꯇꯝ ꯑꯁꯤꯗ ꯃꯅꯤꯄꯨꯔꯒꯤ ꯄꯨꯂꯤꯁ ꯁ꯭ꯇꯦꯁꯟ ꯃꯥꯄꯟꯅ ꯀꯣꯟꯕ ꯃꯐꯝꯁꯤꯡꯗꯒꯤ ꯃꯈꯥ ꯇꯥꯅ ꯗꯤꯁꯇꯔꯕ ꯑꯦꯔꯤꯌꯥ ꯂꯧꯊꯣꯛꯈꯤꯕ, ꯃꯨꯈ꯭ꯌ ꯃꯟꯇ꯭ꯔꯤ ꯑꯦꯟ ꯕꯤꯔꯦꯟꯅ ꯏꯝꯐꯥꯜꯗꯒꯤ ꯃꯥꯎ ꯐꯥꯎꯕ ꯆꯦꯟꯒꯗꯕ ꯕꯁ ꯁꯥꯔꯚꯤꯁ ꯍꯧꯗꯣꯛꯈꯤꯕ, ꯄ꯭ꯔꯙꯥꯟ ꯃꯟꯇ꯭ꯔꯤꯒꯤ ꯄꯔꯤꯈ꯭ꯌꯥ ꯄꯦ ꯆꯔꯆꯥ ꯏꯝꯐꯥꯜꯗꯁꯨ ꯄꯥꯡꯊꯣꯛꯈꯤꯕ, ꯔꯥꯖ꯭ꯌ ꯑꯁꯤꯗ ꯋꯥꯔ ꯑꯣꯟ ꯗ꯭ꯔꯒꯁꯀꯤ ꯀꯦꯝꯄꯦꯟ ꯀꯟꯁꯤꯜꯂꯛꯄ ꯑꯃꯁꯨꯡ ꯂꯣꯡꯃꯥꯏ ꯅꯦꯆꯔ ꯀ꯭ꯂꯕꯀꯤ ꯁꯣꯂꯤꯗ ꯋꯦꯁ ꯃꯦꯅꯦꯖꯃꯦꯟꯠ ꯗ꯭ꯔꯥꯏꯚ꯫ ꯃꯅꯤꯄꯨꯔꯗ ꯃꯇꯝ ꯁꯥꯡꯅꯗꯒꯤ Armed Forces Special Powers Act 1958ꯒꯤ ꯃꯈꯥꯗ ꯊꯝꯂꯛꯈꯤꯕ ꯗꯤꯁꯇꯔꯕ ꯑꯦꯔꯤꯌꯥ ꯁ꯭ꯇꯦꯇꯁ ꯇꯝꯄꯥꯛꯀꯤ ꯄꯨꯂꯤꯁ ꯁ꯭ꯇꯦꯁꯟ ꯃꯥꯄꯟꯅ ꯀꯣꯟꯕ ꯃꯐꯝꯗꯒꯤ ꯏꯔꯥꯏ ꯅꯨꯃꯤꯠꯇꯒꯤ ꯂꯧꯊꯣꯛꯈ꯭ꯔꯦ꯫ ꯍꯧꯈꯤꯕ ꯆꯍꯤ ꯈꯔ ꯑꯁꯤꯗ ꯃꯅꯤꯄꯨꯔꯗ ꯁꯥꯟꯇꯤ ꯔꯛꯁꯥꯒꯤ ꯐꯤꯕꯝ ꯐꯒꯠꯂꯛꯄ, ꯆꯥꯎꯈꯠ ꯊꯧꯔꯥꯡꯗ ꯈꯣꯡꯖꯦꯜ ꯌꯥꯡꯁꯤꯜꯂꯛꯄ ꯑꯃꯗꯤ ꯂꯥꯜꯍꯧꯕꯒꯤ ꯁꯃꯁ꯭ꯌꯥ ꯀꯣꯛꯍꯟꯅꯕꯒꯤ ꯄꯥꯟꯗꯝꯗ ꯀꯦꯟꯗ꯭ꯔ ꯁꯔꯀꯥꯔꯅ ꯔꯥꯖ꯭ꯌ ꯑꯁꯤꯒꯤ ꯃꯐꯝ ꯈꯔꯗ ꯗꯤꯁꯇꯔꯕ ꯑꯦꯔꯤꯌꯥ ꯁ꯭ꯇꯦꯇꯁ ꯂꯩꯍꯜꯂꯔꯣꯏ ꯍꯥꯏꯅ ꯂꯥꯎꯊꯣꯛꯈꯤꯕꯅꯤ꯫ ꯃꯅꯤꯄꯨꯔꯒ ꯌꯨꯝꯂꯣꯟꯅꯕ ꯅꯥꯒꯥꯂꯦꯟ ꯑꯃꯗꯤ ꯑꯁꯥꯝꯒꯤ ꯃꯐꯝ ꯈꯔꯗꯁꯨ ꯗꯤꯁꯇꯔꯕ ꯑꯦꯔꯤꯌꯥ ꯁ꯭ꯇꯦꯇꯁ ꯑꯁꯤ ꯃꯈꯥ ꯇꯥꯅ ꯂꯩꯍꯟꯈꯤꯗ꯭ꯔꯦ꯫ ꯃꯅꯤꯄꯨꯔꯗ ꯗꯤꯁꯇꯔꯕ ꯑꯦꯔꯤꯌꯥ ꯁ꯭ꯇꯦꯇꯁ ꯃꯈꯥ ꯇꯥꯅ ꯆꯠꯅꯔꯔꯣꯏ ꯍꯥꯏꯅ ꯂꯥꯎꯊꯣꯛꯈꯤꯕ ꯄꯨꯂꯤꯁ ꯁ꯭ꯇꯦꯁꯟ ꯃꯥꯄꯟ ꯑꯗꯨꯗꯤ ꯁꯦꯛꯃꯥꯏ, ꯂꯝꯁꯥꯡ, ꯄꯥꯠꯁꯣꯏ, ꯂꯝꯂꯥꯏ, ꯏꯔꯤꯜꯕꯨꯡ, ꯕꯤꯁꯅꯨꯄꯨꯔ, ꯊꯧꯕꯥꯜ, ꯀꯛꯆꯤꯡ ꯑꯃꯁꯨꯡ ꯖꯤꯔꯤꯕꯥꯝ ꯄꯨꯂꯤꯁ ꯁ꯭ꯇꯦꯁꯟꯁꯤꯡꯅꯤ꯫ ꯃꯃꯥꯡꯗ ꯗꯤꯁꯇꯔꯕ ꯑꯦꯔꯤꯌꯥ ꯁ꯭ꯇꯦꯇꯁ ꯑꯁꯤ ꯄꯨꯂꯤꯁ ꯁ꯭ꯇꯦꯁꯟ ꯇꯔꯨꯛꯀꯤ ꯑꯦꯔꯤꯌꯥꯗꯒꯤ ꯂꯧꯊꯣꯛꯈ꯭ꯔꯕꯅꯤ꯫ ꯍꯧꯖꯤꯛ ꯅꯧꯅ ꯄꯨꯂꯤꯁ ꯁ꯭ꯇꯦꯁꯟ ꯃꯥꯄꯟ ꯑꯁꯤ ꯊꯥꯔꯒ ꯃꯅꯤꯄꯨꯔꯒꯤ ꯄꯨꯂꯤꯁ ꯁ꯭ꯇꯦꯁꯟ 15ꯅ ꯀꯣꯟꯕ ꯃꯐꯝꯗ ꯗꯤꯁꯇꯔꯕ ꯑꯦꯔꯤꯌꯥ ꯂꯩꯇ꯭ꯔꯦ꯫ ꯀꯦꯟꯗ꯭ꯔ ꯁꯔꯀꯥꯔꯅ ꯍꯥꯏꯔꯤꯕ ꯃꯐꯝꯁꯤꯡ ꯑꯁꯤꯗ Armed Forces Special Powers Act ꯆꯠꯅꯔꯔꯣꯏ꯫ ꯀꯦꯟꯗ꯭ꯔ ꯁꯔꯀꯥꯔꯅ ꯃꯅꯤꯄꯨꯔꯒꯤ ꯄꯨꯂꯤꯁ ꯁ꯭ꯇꯦꯁꯟ ꯄꯨꯟꯅ 15ꯅ ꯀꯣꯟꯕ ꯃꯐꯝꯗ ꯗꯤꯁꯇꯔꯕ ꯑꯦꯔꯤꯌꯥ ꯂꯩꯍꯟꯗꯅꯕ ꯋꯥꯔꯦꯞ ꯂꯧꯔꯛꯄꯗ ꯃꯥꯏꯀꯩ ꯀꯌꯥꯗꯒꯤ ꯊꯥꯒꯠꯄ ꯐꯣꯡꯗꯣꯔꯛꯂꯤ꯫ ꯍꯤꯔꯝ ꯑꯁꯤꯒꯤ ꯃꯇꯥꯡꯗ ꯁꯒꯣꯜꯁꯦꯟ ꯅꯨꯃꯤꯠꯇ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯑꯥꯀꯥꯁꯕꯥꯅꯤ ꯏꯝꯐꯥꯜꯒꯤ ꯄꯥꯎꯒꯤ ꯁꯛꯇꯝꯗ ꯑꯁꯨꯝꯅ ꯐꯣꯡꯗꯣꯔꯛꯈꯤ꯫ ꯑꯩ ꯑꯍꯥꯟꯕꯃꯛꯇꯗ ꯃꯅꯤꯄꯨꯔꯒꯤ ꯃꯤꯌꯥꯝꯕꯨ ꯊꯥꯒꯠꯆꯔꯤ, ꯃꯔꯝꯗꯤ ꯃꯇꯝ ꯁꯥꯡꯅ ꯀꯨꯏꯅ ꯇꯥꯜꯂꯒ ꯂꯥꯛꯄ ꯑꯗꯨꯒꯨꯝꯕ ꯃꯅꯤꯄꯨꯔꯗꯒꯤ Armed Forces Special Power Act lift ꯇꯧꯅꯅꯕꯗꯨ ꯉꯁꯤ ꯄꯥꯔꯂꯥꯃꯦꯟꯠꯇ Honourable Union Home Minister Amit ꯁꯥꯍꯖꯤꯅ prime minister Narendra ꯃꯣꯗꯤꯖꯤꯒꯤ guidance ꯃꯈꯥꯗ ꯑꯩꯈꯣꯏ ꯄꯨꯂꯤꯁ ꯁ꯭ꯇꯦꯁꯟ ꯍꯥꯟꯅꯒꯤ ꯌꯥꯎꯅ ꯄꯨꯟꯅ 15, ꯑꯅꯧꯕ ꯂꯧꯊꯣꯛꯄꯗ ꯄꯨꯂꯤꯁ ꯁ꯭ꯇꯦꯁꯟ ꯃꯥꯄꯟꯁꯦ ꯄꯨꯟꯅ ꯑꯍꯥꯟꯕ ꯁ꯭ꯇꯦꯖꯁꯤꯒꯤ ꯑꯣꯏꯅ ꯂꯧꯊꯣꯛꯑꯦꯅ ꯍꯥꯏꯕꯁꯤ ꯃꯁꯤ ꯃꯅꯤꯄꯨꯔ ꯃꯤꯌꯥꯝꯒꯤ ꯍꯣꯠꯅꯖꯃꯟ, ꯃꯅꯤꯄꯨꯔ ꯃꯤꯌꯥꯝꯅ ꯇꯥꯜꯂꯛꯄ ꯃꯗꯨꯒꯤ ꯀ꯭ꯔꯦꯗꯤꯠ ꯄꯤꯖꯅꯤꯡꯉꯤ꯫ ꯑꯗꯨꯒ ꯂꯣꯏꯅꯅ ꯏꯀꯥꯏ ꯈꯨꯝꯅꯖꯔꯕ ꯄ꯭ꯔꯙꯥꯟ ꯃꯟꯇ꯭ꯔꯤꯖꯤ ꯅꯔꯦꯟꯗ꯭ꯔ ꯃꯣꯗꯤꯖꯤ ꯑꯃꯗꯤ ꯑꯃꯤꯠ ꯁꯥꯍꯖꯤ, ꯃꯈꯣꯏꯅ ꯃꯅꯤꯄꯨꯔꯒꯤ ꯃꯤꯌꯥꯝꯅ ꯑꯥꯔꯝ ꯐꯣꯔꯁꯦꯁ ꯁ꯭ꯄꯦꯁꯦꯜ ꯄꯥꯋꯔ ꯑꯦꯛꯀꯤ ꯃꯈꯥꯗ ꯊꯦꯡꯅꯈꯤꯕ ꯑꯀꯤꯕ ꯃꯌꯥꯝꯗꯨ ꯈꯪꯕꯤꯔꯒ ꯄꯨꯂꯤꯁ ꯁ꯭ꯇꯦꯁꯟ ꯃꯥꯄꯟꯗꯒꯤ ꯅꯧꯅ ꯂꯧꯊꯣꯛꯄꯤꯔꯛꯄ, ꯑꯗꯨꯒ ꯍꯥꯟꯅꯒꯤ ꯇꯔꯨꯛ ꯑꯃꯒ ꯄꯨꯟꯅ ꯑꯩꯈꯣꯏ 15 ꯂꯧꯊꯣꯛꯑꯦ꯫ ꯑꯗꯨ ꯃꯁꯤ ꯃꯈꯥ ꯇꯥꯅꯁꯨ ꯑꯩꯈꯣꯏ ꯂꯧꯊꯣꯛꯄꯤꯔꯛꯀꯅꯤ ꯍꯥꯏꯕꯒꯤ ꯊꯥꯖꯕꯁꯨ ꯑꯩꯈꯣꯏ ꯊꯝꯖꯩ꯫ ꯑꯗꯨꯒ ꯒꯣꯔꯃꯦꯟꯒꯤ ꯁꯥꯏꯠꯇꯒꯤꯁꯨ ꯇꯛꯅꯈꯤꯒꯅꯤ꯫ ꯃꯔꯨꯑꯣꯏꯅ ꯂꯩꯔꯤꯕ ꯂꯣ ꯑꯦꯟ ꯑꯣꯔꯗꯔꯒꯤ ꯁꯤꯆꯨꯋꯦꯁꯟ, ꯂꯥꯜꯍꯧꯕꯁꯤꯡꯒꯤ ꯁꯤꯆꯨꯋꯦꯁꯟꯁꯤ ꯁ꯭ꯇꯦꯠ ꯒꯣꯔꯃꯦꯟꯅ ꯀꯟꯗꯨꯁꯤꯞ ꯑꯦꯠꯃꯣꯁꯐꯤꯌꯔ ꯑꯃ ꯄꯨꯔꯛꯅꯕ ꯍꯣꯠꯅꯕ ꯑꯩꯈꯣꯏ ꯂꯦꯞꯇ꯭ꯔꯤ꯫ ꯃꯁꯤꯗꯁꯨ ꯃꯤꯌꯥꯝꯅꯁꯨ ꯃꯇꯦꯡ ꯄꯥꯡꯕꯤꯌꯨ ꯍꯥꯏꯅ ꯍꯥꯏꯖꯔꯤ꯫ ꯑꯌꯥꯝꯕ ꯑꯁꯥꯝꯗ ꯍꯧꯖꯤꯛ ꯂꯣꯏꯅ ꯅꯦꯒꯣꯁꯤꯌꯦꯠ ꯇꯧꯈ꯭ꯔꯦ, ꯂꯣꯏꯅ ꯋꯥꯔꯤ ꯁꯥꯈ꯭ꯔꯦ, ꯑꯌꯥꯝꯕ ꯃꯣꯏꯗꯤ ꯄꯤꯁ ꯂꯩꯈ꯭ꯔꯦ꯫ ꯑꯗꯨꯒ ꯑꯩꯈꯣꯏ ꯃꯅꯤꯄꯨꯔꯗꯁꯨꯗ ꯂꯩꯔꯤꯁꯤꯡꯁꯤꯁꯨ ꯋꯥꯔꯣꯏꯁꯤꯟ ꯑꯃ ꯄꯨꯔꯛꯑꯒ ꯈꯨꯠꯂꯥꯏ ꯊꯥꯗꯣꯛꯇ꯭ꯔꯤ꯫ ꯑꯗꯨꯅ ꯍꯥꯏꯔꯤꯕ ꯄꯣꯠ ꯃꯌꯥꯝꯁꯤ ꯃꯅꯤꯄꯨꯔ ꯃꯤꯌꯥꯝꯒꯤ ꯃꯄꯥꯟꯗꯒꯤ ꯉꯝꯖꯒꯗꯧꯔꯤꯅꯤ꯫ ꯑꯗꯨꯅ ꯃꯤꯌꯥꯝꯅ ꯁꯞꯄꯣꯔꯠ ꯇꯧꯕꯤꯌꯨ꯫ ꯃꯈꯥ ꯇꯥꯅ ꯂꯦꯝꯍꯧꯔꯤꯕ ꯄꯣꯔꯁꯟꯁꯤꯡ, ꯑꯩꯈꯣꯏꯒꯤ ꯏꯚꯟ ꯕꯣꯔꯗꯔ ꯑꯦꯔꯤꯌꯥ ꯌꯥꯎꯅ ꯂꯦꯝꯍꯧꯔꯤꯕ ꯄꯣꯔꯁꯟꯁꯤꯡ, ꯁꯔꯨꯛꯁꯤꯡ ꯑꯁꯤ ꯑꯃꯨꯛ ꯂꯧꯊꯣꯛꯅꯅꯕ ꯑꯩꯈꯣꯏꯒꯤ ꯁꯔꯀꯥꯔꯒꯤ ꯃꯥꯏꯀꯩꯗꯒꯤ ꯑꯩꯈꯣꯏ ꯂꯦꯞꯄ ꯂꯩꯇꯅ ꯇꯛꯅꯈꯤꯒꯅꯤ꯫ ꯃꯤꯌꯥꯝꯒ ꯄꯨꯟꯅ ꯑꯗꯨꯝ ꯍꯣꯠꯅꯃꯤꯟꯅꯈꯤꯒꯅꯤ꯫ ꯔꯥꯖ꯭ꯌ ꯑꯁꯤꯒꯤ ꯆꯤꯡ ꯇꯝ ꯑꯅꯤꯗ ꯆꯠꯊꯣꯛ ꯆꯠꯁꯤꯟꯒꯤ ꯈꯨꯗꯣꯡꯆꯥꯕ ꯐꯪꯍꯟꯅꯅꯕ ꯑꯃꯗꯤ ꯅꯨꯡꯁꯤ ꯃꯔꯤ ꯍꯦꯟꯅ ꯆꯦꯠꯁꯤꯜꯍꯟꯅꯅꯕꯒꯤ ꯄꯥꯟꯗꯝꯗ ꯏꯝꯐꯥꯜꯗꯒꯤ ꯃꯥꯎ ꯐꯥꯎꯕ ꯆꯦꯟꯒꯗꯕ ꯃꯅꯤꯄꯨꯔ ꯁ꯭ꯇꯦꯠ ꯇ꯭ꯔꯥꯟꯁꯄꯣꯔꯠ, MSTꯒꯤ ꯕꯁ ꯁꯥꯔꯚꯤꯁ ꯌꯨꯝꯁꯀꯩꯁ ꯅꯨꯃꯤꯠꯇꯒꯤ ꯍꯧꯈ꯭ꯔꯦ꯫ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯅꯨꯃꯤꯠꯇꯨꯒꯤ ꯑꯌꯨꯛꯇ ꯕꯁ ꯁꯥꯔꯚꯤꯁ ꯑꯗꯨ ꯃꯣꯏꯔꯥꯡꯈꯣꯝꯗ ꯂꯩꯕ MST ꯀꯝꯄ꯭ꯂꯦꯛꯁꯇꯒꯤ ꯂꯝꯊꯥꯈꯤ꯫ ꯁ꯭ꯔꯤ ꯕꯤꯔꯦꯟꯅ ꯕꯁ ꯁꯥꯔꯚꯤꯁ ꯑꯗꯨꯒꯤ ꯃꯇꯥꯡꯗ ꯍꯥꯏ, ꯕꯁ ꯁꯥꯔꯚꯤꯁ ꯑꯁꯤꯅ ꯃꯤꯌꯥꯝꯗ ꯚꯥꯔꯥ ꯍꯣꯡꯅ ꯆꯠꯊꯣꯛ ꯆꯠꯁꯤꯟꯒꯤ ꯈꯨꯗꯣꯡꯆꯥꯕ ꯐꯪꯍꯜꯂꯒꯅꯤ꯫ ꯊꯧꯔꯝ ꯑꯗꯨꯗ ꯃꯨꯈ꯭ꯌ ꯃꯟꯇ꯭ꯔꯤꯅ ꯃꯥꯎ ꯐꯨꯔꯨꯞꯀꯤ ꯏꯃꯥ ꯏꯕꯦꯜꯁꯤꯡꯒꯤꯗꯃꯛ ꯃꯥꯔꯀꯦꯠ ꯁꯦꯗ ꯑꯃ ꯁꯥꯅꯅꯕ ꯊꯧꯔꯥꯡ ꯂꯩꯔꯦ ꯍꯥꯏꯅꯁꯨ ꯂꯥꯎꯊꯣꯛꯈꯤ꯫ ꯐꯥꯔꯁ BJP ꯂꯦꯗ ꯒꯣꯔꯃꯦꯟꯗꯨꯒꯤ ꯃꯇꯝꯗ ꯃꯅꯤꯄꯨꯔ ꯁ꯭ꯇꯦꯠ ꯇ꯭ꯔꯥꯟꯁꯄꯣꯔꯠ ꯑꯅ ꯑꯣꯟꯊꯣꯛꯑꯒ ꯂꯣꯟꯆ ꯇꯧꯈꯤꯕꯅꯤ꯫ ꯍꯧꯖꯤꯛ ꯒꯥꯔꯤ 28ꯃꯨꯛꯀꯤ ꯃꯌꯥꯗ ꯑꯣꯄꯔꯦꯠ ꯇꯧꯔꯤ꯫ ꯃꯥꯎꯗ ꯒꯥꯔꯤ ꯑꯃ ꯊꯥꯕꯒꯤ ꯐ꯭ꯂꯦꯒ ꯑꯣꯐ ꯇꯧꯕ ꯂꯥꯛꯄꯅꯤ꯫ ꯁ꯭ꯇꯦꯠꯁꯤꯒꯤ ꯕꯣꯔꯗꯔ ꯑꯦꯔꯤꯌꯥꯗ ꯂꯩꯔꯤꯕꯁꯤꯡꯁꯤꯒ ꯏꯝꯐꯥꯜ, capital city of the state, ꯁꯤꯒ ꯑꯅꯤꯒꯤ ꯃꯔꯛꯇ ꯔꯤꯂꯦꯁꯟꯁꯤꯞ ꯂꯩꯅꯕꯁꯦ ꯋꯥꯠꯂꯝꯕꯗꯧꯅ ꯇꯧꯕ꯫ ꯃꯁꯤꯒꯤ ꯁꯥꯔꯚꯤꯁꯁꯦ ꯂꯩꯍꯜꯂꯒꯗꯤ ꯑꯩꯈꯣꯏꯗ ꯍꯦꯟꯅ ꯅꯛꯁꯤꯟꯅꯕꯒꯤ ꯃꯔꯝꯁꯦ ꯑꯣꯏꯔꯛꯄ꯫ ꯏꯝꯐꯥꯜ ꯑꯦꯔꯤꯌꯥꯗ ꯃꯣꯏꯒꯤ ꯃꯥꯔꯀꯦꯇꯤꯡ ꯑꯃꯒ ꯁꯦꯝꯕꯤꯅꯕ ꯃꯐꯝ ꯌꯦꯡꯕ ꯆꯠꯀꯅꯤ꯫ ꯑꯩꯈꯣꯏꯒꯤ ꯕꯣꯔꯗꯔ ꯑꯦꯔꯤꯌꯥꯗ ꯂꯩꯔꯤꯕ ꯚꯤꯂꯦꯖꯁꯤꯡꯗ ꯂꯩꯔꯤꯕ ꯗꯤꯁꯇ꯭ꯔꯤꯛ ꯍꯦꯗꯀ꯭ꯋꯥꯔꯇꯔꯁꯤꯡꯗ ꯂꯩꯔꯤꯕ ꯏꯆꯤꯜ ꯏꯅꯥꯎꯁꯤꯡꯒ ꯏꯝꯐꯥꯜꯗ ꯂꯩꯔꯤꯕ, ꯚꯦꯂꯤꯗ ꯂꯩꯔꯤꯕ ꯏꯆꯤꯜ ꯏꯅꯥꯎꯁꯤꯡꯒꯤ ꯃꯔꯛꯇ ꯌꯥꯝꯅ ꯀ꯭ꯂꯣꯁ ꯑꯞ ꯑꯣꯏꯕ ꯔꯤꯂꯦꯁꯟ ꯑꯃ ꯁꯥꯒꯠꯅꯕꯒꯤ ꯄꯥꯟꯗꯝꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯄꯔꯤꯈ꯭ꯌꯥ ꯄꯦ ꯆꯔꯆꯥꯒꯤ ꯊꯧꯔꯝꯗ ꯃꯍꯩꯔꯣꯏꯁꯤꯡ, ꯃꯈꯣꯏꯒꯤ ꯃꯃꯥ ꯃꯄꯥ ꯑꯃꯗꯤ ꯑꯣꯖꯥꯁꯤꯡꯒ ꯃꯍꯩ ꯃꯁꯤꯡ ꯇꯝꯕꯒ ꯃꯔꯤ ꯂꯩꯅꯕ ꯍꯤꯔꯝ ꯀꯌꯥꯗ ꯋꯥꯔꯤ ꯁꯥꯟꯅꯈ꯭ꯔꯦ꯫ ꯊꯧꯔꯝ ꯑꯗꯨ ꯏꯔꯥꯏ ꯅꯨꯃꯤꯠꯇ ꯅ꯭ꯌꯨ ꯗꯦꯜꯂꯤꯒꯤ ꯇꯜꯀꯥꯇꯣꯔꯥ ꯁ꯭ꯇꯦꯗꯤꯌꯝꯗ ꯄꯥꯡꯊꯣꯛꯈꯤ꯫ ꯃꯗꯨ ꯂꯩꯕꯥꯛ ꯁꯤꯟꯕ ꯊꯨꯡꯅ ꯂꯥꯏꯚ ꯇꯦꯂꯤꯀꯥꯁ ꯇꯧꯈꯤ꯫ ꯔꯥꯖ꯭ꯌꯒꯤ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯃꯍꯩꯔꯣꯏ 200 ꯑꯃꯗꯤ ꯃꯈꯣꯏꯒꯤ ꯑꯣꯖꯥꯁꯤꯡꯒ ꯂꯣꯏꯅꯅ ꯍꯣꯇꯦꯜ ꯏꯝꯐꯥꯜꯗ ꯄꯔꯤꯈ꯭ꯌꯥ ꯄꯦ ꯆꯔꯆꯥ ꯑꯗꯨ ꯚꯤꯗꯤꯑꯣ ꯀꯟꯐꯔꯦꯟꯁꯤꯡꯒꯤ ꯈꯨꯠꯊꯥꯡꯗ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯁ꯭ꯔꯤ ꯕꯤꯔꯦꯟꯅ ꯃꯍꯩꯔꯣꯏꯁꯤꯡꯅ ꯄ꯭ꯔꯙꯥꯟ ꯃꯟꯇ꯭ꯔꯤꯅ ꯄꯤꯕ ꯄꯥꯎꯇꯥꯛ ꯑꯃꯗꯤ ꯋꯥꯈꯜꯂꯣꯟꯁꯤꯡ ꯑꯗꯨ ꯊꯕꯛꯇ ꯄꯥꯡꯊꯣꯛꯅꯅꯕ ꯋꯥꯐꯝ ꯊꯝꯈꯤ꯫ ꯄꯔꯤꯈ꯭ꯌꯥ ꯄꯦ ꯆꯔꯆꯥ ꯊꯧꯔꯝ ꯑꯁꯤ ꯍꯟꯗꯛꯀꯤ ꯑꯁꯤꯅ ꯃꯉꯥꯔꯛ ꯁꯨꯕꯅꯤ꯫ ꯊꯧꯔꯝ ꯑꯁꯤꯗ ꯄ꯭ꯔꯙꯥꯟ ꯃꯟꯇ꯭ꯔꯤꯅ ꯃꯍꯩꯔꯣꯏꯁꯤꯡꯅ ꯂꯥꯡꯇꯛꯅꯕ ꯍꯟꯊꯅꯕ ꯑꯃꯗꯤ ꯄꯔꯤꯈ꯭ꯌꯥꯕꯨ ꯃꯥꯏ ꯄꯥꯛꯅ ꯊꯦꯡꯅꯅꯕ ꯄꯥꯎꯇꯥꯛ ꯀꯌꯥ ꯄꯤꯈꯤ꯫ ꯅꯥꯀꯜ ꯑꯃꯔꯣꯝꯗ ꯃꯅꯤꯄꯨꯔꯗ ꯃꯦꯇ꯭ꯔꯤꯛ ꯄꯔꯤꯈ꯭ꯌꯥ ꯑꯦꯄ꯭ꯔꯤꯜ 5ꯗꯒꯤ, ꯀ꯭ꯂꯥꯁ 12ꯀꯤ ꯄꯔꯤꯈ꯭ꯌꯥꯅ ꯑꯦꯄ꯭ꯔꯤꯜ 7ꯗꯒꯤ ꯍꯧꯔꯒꯅꯤ꯫ ꯍꯥꯏꯔꯤꯕ ꯄꯔꯤꯈ꯭ꯌꯥꯁꯤꯡ ꯑꯁꯤꯗ ꯃꯍꯩꯔꯣꯏꯁꯤꯡꯅ ꯄꯥꯈꯠꯄ ꯇꯧꯗꯅ ꯏꯪꯅ ꯒ꯭ꯌꯥꯟ ꯇꯥꯅ ꯑꯃꯗꯤ ꯄꯨꯛꯅꯤꯡ ꯂꯩꯇꯥꯅ ꯄꯔꯤꯈ꯭ꯌꯥ ꯊꯥꯕꯤꯅꯕ ꯔꯥꯖ꯭ꯌꯒꯤ ꯏꯖꯨꯀꯦꯁꯟ Sꯀꯤ ꯗꯥꯏꯔꯦꯛꯇꯔ ꯅꯟꯗꯀꯨꯃꯥꯔꯅ ꯗꯤꯄꯥꯔꯠꯃꯦꯟꯠꯀꯤ ꯃꯍꯨꯠ ꯁꯤꯟꯗꯨꯅ ꯑꯥꯀꯥꯁꯕꯥꯅꯤꯒꯤ ꯈꯨꯠꯊꯥꯡꯗ ꯃꯍꯩꯔꯣꯏꯁꯤꯡꯗ ꯐꯣꯡꯗꯣꯔꯛꯂꯤ꯫ ꯕꯣꯔꯗ ꯑꯣꯐ ꯁꯦꯀꯦꯟꯗꯔꯤ ꯏꯖꯨꯀꯦꯁꯟ ꯃꯅꯤꯄꯨꯔꯅ ꯂꯧꯕ ꯇꯥꯡ 5ꯗꯒꯤ ꯍꯧꯒꯗꯧꯔꯤꯕ ꯃꯦꯇ꯭ꯔꯤꯛ ꯑꯦꯛꯖꯥꯝ ꯑꯃꯁꯨꯡ ꯀꯥꯎꯟꯁꯤꯜꯅ ꯂꯧꯕ ꯇꯥꯡ 7ꯇꯒꯤ ꯍꯧꯒꯗꯧꯔꯤꯕ ꯀ꯭ꯂꯥꯁ 12ꯀꯤ ꯑꯦꯛꯖꯥꯝ ꯊꯥꯒꯗꯧꯔꯤꯕ ꯃꯍꯩꯔꯣꯏꯁꯤꯡꯗ ꯑꯩꯍꯥꯛꯅ ꯌꯥꯏꯐ ꯄꯥꯎꯖꯦꯜ ꯄꯤꯖꯔꯤ꯫ ꯃꯍꯩꯔꯣꯏꯁꯤꯡꯅ ꯇꯦꯟꯁꯟ ꯑꯃꯠꯇ ꯂꯩꯇꯅ ꯌꯥꯝꯅ ꯐ꯭ꯔꯤ ꯑꯣꯏꯅ ꯄꯔꯤꯈꯥ ꯊꯥꯕꯤꯌꯨ꯫ ꯄꯦꯔꯦꯟꯠꯁꯤꯡꯅꯁꯨ ꯑꯉꯥꯡꯁꯤꯡꯗ ꯃꯦꯇ꯭ꯔꯤꯛ ꯑꯦꯛꯖꯥꯝꯅꯤ ꯑꯣꯔ 12 ꯑꯦꯛꯖꯥꯝꯅꯤ ꯍꯥꯏꯗꯨꯅ ꯌꯥꯝꯅ ꯄ꯭ꯔꯦꯁꯔ ꯄꯤꯕꯤꯗꯅꯅꯕ ꯑꯄꯤꯜ ꯇꯧꯖꯔꯤ꯫ ꯃꯍꯩꯔꯣꯏꯁꯤꯡꯅ ꯄꯔꯤꯈꯥ ꯊꯥꯕ ꯂꯥꯛꯄ ꯃꯇꯝꯗ ꯀꯣꯚꯤꯗ-19ꯗꯒꯤ ꯉꯥꯛꯊꯣꯛꯅꯅꯕ ꯂꯩꯔꯤꯕ ꯆꯠꯅ ꯀꯥꯡꯂꯣꯟꯁꯤꯡ ꯉꯥꯛꯅ ꯆꯠꯄꯤꯅꯅꯕꯁꯨ ꯅꯤꯡꯁꯤꯡꯖꯔꯤ꯫ ꯃꯅꯤꯄꯨꯔꯒꯤ ꯂꯥꯛꯀꯗꯧꯔꯤꯕ ꯃꯤꯔꯣꯜꯕꯨ ꯀꯟꯅꯅꯕ ꯂꯝꯗꯝ ꯑꯁꯤꯒꯤ ꯄꯣꯄꯤ ꯄ꯭ꯂꯥꯟꯇꯦꯁꯟ ꯑꯃꯗꯤ ꯗ꯭ꯔꯒꯁꯤꯡ ꯆꯥꯕ ꯌꯣꯟꯕ ꯄꯨꯝꯅꯃꯛ ꯃꯔꯨ ꯐꯪꯅ ꯃꯨꯊꯠꯅꯕ ꯋꯥꯔ ꯑꯣꯟ ꯗ꯭ꯔꯒꯁ ꯀꯦꯝꯄꯦꯟ ꯂꯦꯞꯄ ꯂꯩꯇꯅ ꯆꯠꯊꯈꯤꯒꯅꯤ ꯍꯥꯏꯅ ꯃꯨꯈ꯭ꯌ ꯃꯟꯇ꯭ꯔꯤ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯏꯝꯐꯥꯜꯗ ꯂꯩꯕꯥꯛꯄꯣꯛꯄ ꯅꯨꯃꯤꯠꯇ ꯄꯥꯡꯊꯣꯛꯈꯤꯕ ꯄꯥꯎꯒꯤ ꯃꯤꯐꯝ ꯑꯃꯗ ꯁ꯭ꯔꯤ ꯕꯤꯔꯦꯟꯅ ꯍꯥꯏ, ꯃꯅꯤꯄꯨꯔꯗ ꯅꯧꯅ ꯌꯨꯝꯕꯥꯟꯕꯒꯤ ꯂꯝꯕꯤꯗ ꯈꯣꯡꯗꯥꯔꯛꯄ ꯅꯍꯥꯔꯣꯜ ꯀꯌꯥ ꯅꯤꯁꯥ ꯁꯤꯖꯤꯟꯅꯕꯗꯒꯤ ꯑꯉꯥꯡ ꯑꯣꯏꯕ ꯉꯝꯗ꯭ꯔꯦ ꯍꯥꯏꯕ ꯃꯦꯗꯤꯀꯦꯜ ꯔꯤꯄꯣꯔꯠ ꯐꯪꯂꯦ꯫ ꯅꯤꯁꯥ ꯂꯂꯣꯟꯕꯗ ꯆꯦꯟꯅꯕ ꯄꯨꯝꯅꯃꯛ ꯔꯥꯖ꯭ꯌ ꯁꯔꯀꯥꯔꯅ ꯂꯦꯝꯅ ꯊꯥꯔꯣꯏ꯫ ꯋꯥꯔ ꯑꯣꯟ ꯗ꯭ꯔꯒꯁ ꯑꯁꯤ ꯃꯄꯨꯡ ꯐꯥꯅ ꯑꯃꯗꯤ ꯃꯥꯏ ꯄꯥꯛꯅ ꯆꯠꯊꯕꯗ ꯃꯔꯤ ꯂꯩꯅꯕ ꯈꯨꯗꯤꯡꯃꯛꯅ ꯄꯨꯛꯆꯦꯜ ꯁꯦꯡꯕ ꯇꯉꯥꯏ ꯐꯗꯦ꯫ ꯑꯩꯈꯣꯏꯒꯤ ꯁꯣꯁꯥꯏꯇꯤ ꯍꯧꯒꯠꯂꯛꯏꯕ ꯑꯉꯥꯡꯁꯤꯡꯁꯦ ꯑꯩꯅ ꯃꯦꯗꯤꯀꯦꯜ ꯔꯤꯄꯣꯔꯠ ꯂꯧꯕꯗ ꯑꯅꯧꯕ ꯖꯦꯅꯦꯔꯦꯁꯟꯒꯤ ꯅꯧꯅ ꯂꯨꯍꯣꯡꯕ ꯏꯆꯥ ꯏꯁꯨꯁꯤꯡꯁꯦ ꯃꯣꯏꯁꯤ ꯃꯁꯥꯅ ꯁꯦꯜꯐ ꯀꯟꯁꯤꯞ ꯇꯧꯕꯒꯤ ꯃꯦꯗꯤꯀꯦꯜꯒꯤ ꯈꯤꯇꯅꯤꯀꯣ ꯋꯥꯠꯂꯛꯑꯦ ꯍꯥꯏꯗꯅ ꯃꯣꯏꯁꯤ IVF ꯇꯧꯕꯔꯣꯝꯗ ꯃꯅꯤꯄꯨꯔꯅ ꯈ꯭ꯋꯥꯏꯗꯒꯤ ꯃꯁꯤꯡ ꯌꯥꯝꯅ ꯍꯦꯟꯒꯠꯂꯛꯈ꯭ꯔꯦ꯫ ꯀꯔꯤꯒꯤ? Because of ꯁꯤꯒꯤ ꯗ꯭ꯔꯒ ꯇꯦꯕ꯭ꯂꯦꯠ ꯆꯥꯕꯁꯤꯅ ꯑꯩꯈꯣꯏ ꯖꯦꯅꯦꯔꯦꯁꯟ ꯃꯨꯠꯀꯗꯧꯔꯦ꯫ ꯃꯁꯤꯗ ꯄꯣꯂꯤꯇꯤꯀꯦꯂꯥꯏꯁ ꯇꯧꯕꯤꯒꯅꯣꯕ꯫ ꯁꯤꯒꯤ ꯗ꯭ꯔꯒꯀꯤꯁꯤꯗꯗꯤ ꯑꯩꯈꯣꯏ ꯁꯛꯀꯝ ꯇꯧꯔꯔꯣꯏ꯫ ꯑꯊꯨꯕ ꯆꯍꯤ ꯑꯃꯅꯤꯁꯤꯗ ꯃꯅꯤꯄꯨꯔꯗꯒꯤ ꯇꯣꯇꯦꯜꯂꯤ ꯏꯂꯤꯒꯦꯜ ꯗ꯭ꯔꯒꯁ ꯔꯤꯂꯦꯇꯦꯗ ꯀꯩꯅꯣ ꯕꯤꯖꯤꯅꯦꯁꯁꯤꯡꯁꯦ ꯃꯁꯤ ꯏꯔꯥꯗꯤꯀꯦꯠ ꯇꯧꯅꯅꯕ ꯇꯧꯁꯤ꯫ ꯃꯥꯂꯦꯝꯗ ꯉꯁꯤ ꯑꯩꯈꯣꯏꯅ ꯇꯣꯉꯥꯟ ꯇꯣꯉꯥꯟꯕ ꯃꯔꯝ ꯀꯌꯥꯗꯒꯤ ꯑꯀꯣꯏꯕꯒꯤ ꯈꯜ ꯀꯥꯏꯊꯔꯛꯄ ꯑꯃꯗꯤ ꯃꯍꯧꯁꯥꯒꯤ ꯐꯤꯕꯝ ꯁꯣꯛꯆꯤꯜꯂꯛꯄ ꯊꯦꯡꯅꯔꯦ꯫ ꯑꯗꯨꯕꯨ ꯃꯍꯧꯁꯥꯒꯤ ꯐꯤꯕꯝ ꯀꯥꯏꯗꯅ ꯊꯝꯅꯅꯕ ꯃꯤꯑꯣꯏ ꯀꯌꯥ ꯑꯃꯗꯤ ꯇꯣꯉꯥꯟ ꯇꯣꯉꯥꯟꯕ ꯂꯨꯞ ꯀꯌꯥꯅ ꯀꯠꯊꯣꯛꯄꯒ ꯂꯣꯏꯅꯅ ꯀꯟꯅ ꯍꯣꯠꯅꯔꯤ꯫ ꯉꯁꯤꯒꯤ ꯄꯥꯎꯒꯤ ꯁꯛꯇꯝ ꯑꯁꯤꯗ ꯅꯣꯅꯦ ꯖꯤꯂꯥꯗ ꯆꯦꯜꯂꯤꯕ ꯏꯖꯩ ꯇꯨꯔꯦꯜꯕꯨ ꯀꯟꯅꯅꯕ ꯑꯃꯗꯤ ꯂꯣꯡꯃꯥꯏ ꯑꯦꯔꯤꯌꯥꯗ ꯑꯃꯣꯠ ꯑꯀꯥꯏ ꯂꯩꯍꯟꯗꯅꯕ ꯍꯣꯠꯅꯔꯤꯕ ꯂꯨꯞ ꯑꯃꯒꯤ ꯄꯥꯎꯗꯝ ꯄꯨꯖꯔꯛꯂꯤ꯫ ꯂꯣꯡꯃꯥꯏ ꯅꯦꯆꯔ ꯀ꯭ꯂꯕ ꯑꯁꯤ ꯏꯪ 2018ꯗ ꯋꯥꯈꯜ ꯃꯥꯟꯅꯕ ꯑꯃꯗꯤ ꯂꯥꯏꯔꯤꯛ ꯂꯥꯏꯁꯨ ꯍꯩꯕ ꯅꯍꯥꯁꯤꯡꯅ ꯅꯣꯅꯦꯗ ꯁꯦꯝꯈꯤꯕ NGO ꯑꯃꯅꯤ꯫ ꯂꯨꯞ ꯑꯁꯤꯅ ꯂꯣꯡꯃꯥꯏ ꯑꯦꯔꯤꯌꯥꯗ ꯑꯃꯣꯠ ꯑꯀꯥꯏ ꯀꯌꯥ ꯃꯐꯝ ꯆꯥꯅ ꯂꯪꯊꯣꯛꯇꯕꯗꯒꯤ ꯏꯖꯩ ꯇꯨꯔꯦꯜꯒꯤ ꯐꯤꯕꯝ ꯀꯥꯏꯊꯔꯛꯄ ꯑꯗꯨ ꯀꯟꯅꯅꯕ ꯑꯃꯗꯤ ꯑꯃꯣꯠ ꯑꯀꯥꯏ ꯑꯗꯨ ꯃꯐꯝ ꯆꯥꯅ ꯂꯣꯏꯁꯤꯟꯅꯅꯕ ꯀꯦꯝꯄꯦꯟ ꯑꯃ ꯏꯪ 2019ꯗ ꯍꯧꯗꯣꯛꯈꯤ꯫ ꯃꯁꯤꯗ ꯅꯠꯇꯅ ꯂꯨꯞ ꯑꯁꯤꯅ ꯇꯣꯉꯥꯟ ꯇꯣꯉꯥꯟꯕ ꯑꯀꯣꯏꯕꯒꯤ ꯈꯜ ꯀꯥꯏꯊꯔꯛꯄꯗꯒꯤ ꯊꯤꯡꯅꯅꯕ ꯊꯕꯛ ꯀꯌꯥꯁꯨ ꯄꯥꯡꯊꯣꯛꯈ꯭ꯔꯦ ꯍꯥꯏꯅ ꯂꯣꯡꯃꯥꯏ ꯅꯦꯆꯔ ꯀ꯭ꯂꯕꯀꯤ ꯁꯦꯀ꯭ꯔꯦꯇꯔꯤ ꯖꯪꯗꯥꯏ ꯀꯥꯃꯩꯅ ꯐꯣꯡꯗꯣꯔꯛꯂꯤ꯫ The brainchild behind the club was DFO. He invited few educated youth from the area, sat down together, and he gave the idea about forming a organization that focuses entirely protection and preservation of nature and its resources. And that's how, after a month or two, we came back together and we formed the club. Club ꯑꯁꯤꯅ ꯂꯣꯡꯃꯥꯏ ꯑꯦꯔꯤꯌꯥꯗ ꯑꯃꯣꯠ ꯑꯀꯥꯏ ꯂꯩꯍꯟꯗꯅꯕ ꯆꯠꯊꯔꯤꯕ ꯁꯣꯂꯤꯗ ꯋꯦꯁ ꯃꯦꯅꯦꯖꯃꯦꯟꯠ ꯀꯦꯝꯄꯦꯟ ꯑꯁꯤ ꯍꯧꯖꯤꯛ ꯃꯥꯏ ꯄꯥꯛꯅ ꯆꯠꯊꯔꯤ꯫ ꯃꯁꯤꯒꯤꯗꯃꯛ ꯗꯝꯄꯤꯡ ꯁꯥꯏꯠ ꯑꯃꯗꯤ ꯏꯟꯁꯤꯅꯦꯇꯔ ꯄ꯭ꯂꯥꯟꯠꯁꯨ ꯂꯩꯔꯦ꯫ ꯀ꯭ꯂꯕꯀꯤ ꯚꯣꯂꯨꯟꯇꯤꯌꯔꯁꯤꯡꯅ ꯂꯣꯡꯃꯥꯏ ꯀꯩꯊꯦꯜ ꯑꯃꯗꯤ ꯌꯨꯝꯊꯣꯡꯁꯤꯡꯗꯒꯤ ꯑꯃꯣꯠ ꯑꯀꯥꯏꯁꯤꯡ ꯈꯣꯝꯒꯠꯂꯤ꯫ ꯍꯥꯏꯔꯤꯕ ꯑꯃꯣꯠ ꯑꯀꯥꯏ ꯑꯗꯨꯗꯒꯤ ꯍꯥꯔ ꯁꯦꯝꯕ ꯑꯃꯗꯤ ꯍꯥꯔ ꯁꯦꯝꯕ ꯌꯥꯗꯕꯁꯤꯡ ꯑꯗꯨꯅ ꯏꯟꯁꯤꯅꯦꯇꯔ ꯄ꯭ꯂꯥꯟꯠꯇ ꯄꯤꯗꯨꯅ ꯑꯃꯣꯠ ꯑꯀꯥꯏ ꯁꯦꯡꯗꯣꯛꯂꯤ꯫ ꯍꯤꯔꯝ ꯑꯁꯤꯒꯤ ꯃꯇꯥꯡꯗ ꯖꯪꯗꯥꯏ ꯀꯥꯃꯩꯅ ꯃꯈꯥ ꯇꯥꯅ ꯑꯁꯨꯝꯅ ꯍꯥꯏ꯫ We see more than more than 750 kilos of solid waste daily from the market areas alone. So if these wastes are dumped directly into the river, imagine the situation of the rivers after 10 years from now. And for the youth to take this particular responsibility, and then it has to be the educated youth who has to step up and do the dirty work if required. People realize how important it is to manage this waste effectively. We're starting to see some changes in the mindset of the people. Shri ꯀꯥꯃꯩꯅ ꯂꯣꯡꯃꯥꯏ nature ꯀ꯭ꯂꯕꯅ ꯄꯥꯏꯈꯠꯂꯤꯕ ꯊꯕꯛ ꯑꯁꯤꯗ ꯁꯔꯀꯥꯔꯒꯤ ꯀꯔꯤꯒꯨꯝꯕ ꯃꯇꯦꯡ ꯑꯃꯠꯇ ꯌꯥꯎꯗꯦ ꯍꯥꯏꯅ ꯄꯥꯎꯒꯤ ꯁꯛꯇꯝꯗ ꯐꯣꯡꯗꯣꯔꯛꯂꯤ꯫ ꯑꯁꯤꯒꯨꯝꯕ ꯀꯠꯊꯣꯛꯄ ꯑꯃꯒ ꯂꯣꯏꯅꯅ ꯂꯣꯡꯃꯥꯏ ꯅꯦꯆꯔ ꯀ꯭ꯂꯕꯅ ꯃꯍꯧꯁꯥꯒꯤ ꯈꯜ ꯉꯥꯛꯅꯅꯕ ꯑꯃꯗꯤ ꯑꯀꯣꯏꯕꯒꯤ ꯐꯤꯕꯝ ꯀꯥꯏꯍꯟꯗꯅꯕ ꯍꯣꯠꯅꯔꯤꯕ ꯑꯗꯨꯕꯨ ꯂꯝꯗꯝ ꯑꯗꯣꯝꯒꯤ ꯃꯤꯌꯥꯝꯅ ꯊꯥꯒꯠꯄ ꯐꯣꯡꯗꯣꯛꯅꯔꯛꯂꯤ꯫ ꯃꯇꯥꯡ ꯑꯁꯤꯗ ꯑꯥꯀꯥꯁꯕꯥꯅꯤ ꯏꯝꯐꯥꯜꯒꯤ ꯏꯄꯥꯎ ꯀꯥꯡꯕꯨꯅ ꯄꯨꯊꯣꯛꯄ ꯆꯌꯣꯜꯒꯤ ꯄꯥꯎꯒꯤ ꯁꯛꯇꯝ ꯂꯣꯏꯖꯔꯦ꯫ ꯊꯧꯔꯝ ꯑꯁꯤꯒꯤ ꯑꯏꯕ ꯊꯣꯛꯆꯣꯝ ꯖꯣꯒꯦꯟꯗ꯭ꯔꯖꯤꯠ, ꯅ꯭ꯌꯨꯖ ꯑꯦꯗꯤꯇꯔ, ꯊꯧꯔꯝ ꯄꯨꯊꯣꯛꯄ ꯒꯤꯟ ꯒꯥꯡꯇꯦ, ꯑꯦꯁꯤꯁꯇꯦꯟꯠ ꯗꯥꯏꯔꯦꯛꯇꯔ ꯅ꯭ꯌꯨꯖ, ꯊꯧꯔꯝ ꯄꯨꯊꯣꯛꯄꯗ ꯇꯦꯡꯕꯥꯡꯕ ꯂꯥꯏꯁ꯭ꯔꯝ ꯍꯦꯄꯤ, ꯂꯤꯖꯈꯤꯕ ꯉꯥꯉꯣꯝ ꯀꯤꯔꯟ꯫